ꯃꯅꯤꯄꯨꯔꯗ ꯂꯩꯉꯥꯛ ꯄꯥꯏꯔꯤꯕ ꯚꯥꯔꯇꯤꯌ ꯖꯅꯇꯥ ꯄꯥꯔꯇꯤ, BJP, ꯃꯤꯌꯥꯝꯒꯤ ꯌꯥꯏꯐꯅꯕ ꯊꯕꯛ ꯅꯤꯡꯊꯤꯅ ꯇꯧꯕ ꯉꯝꯗ꯭ꯔꯦ, ꯂꯝꯗꯝ ꯑꯁꯤꯒꯤ ꯆꯥꯎꯈꯠ ꯊꯧꯔꯥꯡꯒꯤ ꯊꯕꯛꯁꯤꯡ ꯇꯣꯇꯦꯂꯤ ꯐꯦꯜ ꯑꯣꯏꯔꯦ ꯍꯥꯏꯅ ꯁꯦꯛꯃꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯍꯥꯟꯅ MLA ꯑꯣꯏꯔꯝꯕ ꯅꯤꯡꯊꯧꯖꯝ ꯕꯤꯔꯦꯟꯅ ꯍꯥꯏꯈ꯭ꯔꯦ꯫ ꯉꯁꯤ ꯐꯌꯦꯡ ꯃꯃꯥꯡ ꯂꯩꯀꯥꯏꯗ ꯂꯩꯕ ꯃꯍꯥꯛꯀꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯕꯤꯔꯦꯟꯅ ꯍꯥꯏ, ꯃꯅꯤꯄꯨꯔꯗ ꯊꯣꯛꯂꯤꯕ ꯂꯥꯟ ꯑꯁꯤꯒꯤ ꯋꯥꯔꯣꯏꯁꯤꯟ ꯑꯃ ꯄꯨꯔꯛꯄ ꯉꯝꯗ꯭ꯔꯤꯕ ꯂꯩꯉꯥꯛ ꯑꯁꯤꯅ ꯃꯅꯤꯄꯨꯔꯗ ꯇꯪꯗꯨ ꯂꯩꯇꯥꯕ ꯍꯟꯖꯤꯜꯂꯛꯂꯦ ꯍꯥꯏꯔꯤꯕ ꯑꯁꯤ ꯅꯣꯡꯃ ꯈꯪꯗꯅ ꯅꯦꯁꯅꯦꯜ ꯍꯥꯏꯋꯦꯁꯤꯡꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯟꯕꯇ ꯅꯠꯇꯅ ꯁꯛꯇꯤ ꯂꯩꯔꯕ ꯕꯣꯝ ꯀꯌꯥ ꯄꯣꯈꯥꯏꯍꯜꯂꯤꯕ ꯑꯁꯤ ꯏꯪ ꯇꯞꯄ ꯇꯪꯗꯨ ꯂꯩꯇꯥꯕꯒꯤ ꯈꯨꯗꯝꯂꯥ? ꯃꯁꯤꯗ ꯅꯠꯇꯅ ꯍꯟꯗꯛ ꯄꯥꯡꯊꯣꯛꯈꯤꯕ 18ꯁꯨꯕ ꯂꯣꯛ ꯁꯚꯥꯒꯤ ꯃꯤꯈꯜꯗ ꯊꯣꯛꯈꯤꯕ ꯊꯣꯛꯍꯟꯅꯤꯡꯗꯕ ꯊꯧꯗꯣꯛ ꯀꯌꯥ ꯑꯗꯨꯅ ꯀꯔꯝꯕ ꯃꯈꯜꯒꯤ ꯗꯦꯃꯣꯀ꯭ꯔꯦꯁꯤ ꯆꯠꯄ ꯂꯩꯕꯥꯛ ꯑꯃꯗ ꯆꯠꯀꯗꯕ ꯆꯠꯅ ꯂꯣꯟꯆꯠꯅꯣ? ꯃꯅꯤꯄꯨꯔꯗ ꯊꯣꯛꯂꯤꯕ ꯂꯥꯟ ꯑꯁꯤꯅ ꯃꯔꯝ ꯑꯣꯏꯗꯨꯅ ꯃꯌꯨꯝ ꯃꯀꯩ ꯂꯩꯖꯗ꯭ꯔꯕ, ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯃꯤꯑꯣꯏꯁꯤꯡꯅ ꯋꯥꯅ ꯈꯥꯡꯂꯤꯕ ꯑꯁꯤ ꯉꯁꯤ ꯐꯥꯎꯕ ꯃꯅꯤꯄꯨꯔ ꯂꯩꯉꯥꯛꯅ ꯀꯌꯥꯝ ꯀꯨꯏꯅ ꯌꯦꯡꯗꯨꯅ ꯂꯩꯈꯤꯒꯅꯤ? ꯏꯔꯥꯡꯒꯤ ꯆꯩꯊꯦꯡ ꯅꯪꯂꯕ ꯃꯐꯝꯁꯤꯡꯗ ꯂꯧꯎ ꯁꯤꯡꯎ ꯇꯧꯕ ꯌꯥꯗ꯭ꯔꯕ ꯂꯧꯃꯤꯁꯤꯡꯗ ꯃꯈꯣꯏꯒꯤ ꯄꯤꯐꯝ ꯊꯣꯛꯄ ꯀꯝꯄꯦꯟꯁꯦꯁꯟꯁꯤꯡ ꯅꯤꯡꯊꯤꯅ ꯄꯤꯕꯤꯌꯨ꯫ ꯂꯣꯏꯅꯅ ꯐꯌꯦꯡ ꯃꯥꯏꯀꯩꯗ ꯂꯩꯔꯤꯕ ꯃꯐꯝꯁꯤꯡꯗ ꯏꯁꯤꯡꯒꯤ ꯑꯋꯥꯕ ꯀꯌꯥ ꯃꯥꯌꯣꯛꯅꯔꯤꯕ ꯑꯁꯤ ꯑꯊꯨꯕ ꯃꯇꯝꯗ ꯂꯩꯉꯥꯛꯅ ꯌꯦꯡꯁꯤꯟꯕꯤꯌꯨ꯫ AC ꯑꯁꯤꯒꯤ ꯃꯅꯨꯡꯗ ꯂꯩꯔꯤꯕ ꯃꯔꯨꯑꯣꯏꯕ ꯂꯝꯕꯤꯁꯤꯡ, ꯈꯨꯟ ꯑꯃꯒ ꯑꯃꯒꯒꯤ ꯐꯥꯎꯅꯔꯤꯕ ꯂꯝꯕꯤꯁꯤꯡ ꯉꯁꯤ ꯐꯥꯎꯕ ꯂꯩꯉꯥꯛꯅ ꯌꯦꯡꯁꯤꯟꯕꯤꯗꯕ ꯍꯥꯏꯕꯁꯤ ꯂꯩꯉꯥꯛ ꯑꯁꯤꯅ ꯃꯤꯌꯥꯝꯒꯤ ꯀꯔꯤꯁꯨ ꯈꯟꯗꯦ ꯇꯥꯛꯄꯅꯤ꯫ ꯃꯤꯌꯥꯝꯒꯤ ꯆꯥꯎꯈꯠ ꯊꯧꯔꯥꯡꯒꯤꯗꯃꯛ ꯊꯥꯗꯔꯛꯄ MLA local area ꯐꯟ ꯀꯗꯥꯏꯗ ꯊꯝꯈ꯭ꯔꯦ ꯍꯥꯏꯅꯁꯨ ꯍꯪꯈꯤ꯫ ꯂꯧ ꯎꯕ ꯐꯪꯍꯧꯗ꯭ꯔꯕ, ꯁꯪꯒꯝ ꯑꯃꯗꯤ ꯂꯥꯏꯔꯗꯅ ꯂꯧꯔꯥꯛ ꯄꯔꯤ ꯎꯕ ꯉꯝꯗ꯭ꯔꯕ, ꯆꯤꯡꯌꯥ ꯇꯝꯌꯥꯗ ꯂꯩꯔꯤꯕ ꯂꯧꯁꯤꯡꯒꯤ ꯃꯍꯩ ꯃꯔꯣꯡ ꯂꯣꯛꯍꯧꯗ꯭ꯔꯕ ꯀꯥꯡꯕꯨꯁꯤꯡ ꯀꯔꯝꯍꯥꯏꯅ ꯍꯤꯡꯒꯗꯧꯔꯤ? ꯄꯨꯔꯒ ꯆꯥꯕꯗꯨ ꯁꯤꯡꯗꯕꯁꯨ ꯌꯥꯔꯛꯇꯦ꯫ ꯑꯗꯨꯅ ꯍꯧꯖꯤꯛ ꯋꯥꯕꯒꯤ ꯈꯝꯕ ꯊꯦꯡꯂꯦ ꯍꯥꯏꯗꯅ ꯑꯗꯨꯒꯤꯁꯨ ꯍꯧꯖꯤꯛ ꯄꯤꯊꯣꯛꯇꯕ ꯂꯧꯒꯤ ꯃꯍꯩ ꯃꯔꯣꯡꯒꯤ ꯄꯩꯁꯥ ꯄꯤꯐꯝ ꯊꯣꯛꯄ ꯈꯦꯇꯤꯄꯨꯔꯟ ꯋꯦꯖ ꯀꯝꯄꯦꯟꯁꯦꯁꯟꯅꯆꯤꯡꯕ ꯄꯤꯊꯣꯛꯄꯤꯗꯦ꯫ ꯁꯤꯒ ꯂꯣꯏꯅ ꯂꯣꯏꯅꯅ ꯍꯧꯖꯤꯛ ꯀꯥꯡꯆꯨꯞ ꯆꯤꯡꯈꯣꯡꯒꯤ ꯃꯅꯥꯛꯇ ꯂꯩꯔꯤꯕ ꯀꯥꯡꯆꯨꯞꯀꯤ ꯑꯕꯂꯨꯛ ꯔꯤꯚꯔꯗꯒꯤ ꯗꯥꯝ ꯁꯥꯔꯦ ꯍꯥꯏꯔꯒ ꯑꯩꯈꯣꯏ ꯄꯨꯝꯅꯃꯛꯀꯤ ꯏꯁꯤꯡꯒꯤ ꯂꯧꯈꯣꯡꯒꯤꯗꯃꯛꯇ ꯗꯥꯝ ꯆꯤꯡꯉꯝꯕ ꯀꯨꯀꯤꯅ ꯊꯨꯒꯥꯏꯕꯤꯈ꯭ꯔꯕ ꯃꯇꯨꯡꯗ ꯍꯧꯖꯤꯛ ꯁꯦꯝꯒꯠꯄ ꯉꯝꯗ꯭ꯔꯤ꯫ ꯑꯁꯥꯝ ꯔꯥꯏꯐꯜꯅ ꯀꯔꯤ ꯃꯊꯧ ꯇꯧꯔꯤ ꯍꯥꯏꯕꯁꯨ ꯇꯧꯅꯕꯒꯤꯗꯃꯛꯇ ꯏꯟꯁꯇ꯭ꯔꯛꯁꯟ ꯄꯤꯕꯤꯗꯕꯅꯤꯅ ꯍꯧꯖꯤꯛ ꯀꯨꯝꯁꯤꯁꯨ ꯂꯧ ꯀꯌꯥꯝ ꯄꯥꯟꯕ ꯉꯝꯒꯗꯧꯔꯤꯕꯅꯣ, ꯄꯥꯜꯂꯣꯏꯗꯧꯔꯤꯕꯅꯣ? ꯍꯧꯖꯤꯛꯇꯤ, ꯍꯧꯖꯤꯛ ꯃꯔꯨꯑꯣꯏꯅ ꯍꯪꯒꯥꯝ ꯂꯣꯛꯄꯒꯤ, ꯑꯅꯧꯕ ꯐꯧꯒꯤ ꯃꯍꯨꯠꯇ ꯐꯧꯗꯤ ꯊꯥꯕ ꯉꯝꯍꯧꯗ꯭ꯔꯕꯅꯤꯅ ꯒꯦꯍꯨ ꯊꯥꯕꯅꯆꯤꯡꯕ ꯃꯌꯥꯝ ꯂꯩꯀꯥꯏꯁꯤꯗ ꯂꯩꯔꯤꯕ ꯑꯩꯈꯣꯏ ꯔꯕꯤ ꯀ꯭ꯔꯣꯞ ꯍꯥꯏꯅ ꯈꯪꯅꯕ ꯊꯕꯤ ꯅꯨꯡꯕꯤꯅꯆꯤꯡꯕ ꯏꯁꯤꯡ ꯆꯥꯏꯅꯕꯒꯤ ꯏꯊꯩ ꯂꯧꯈꯣꯡ ꯂꯥꯛꯇꯕꯒꯤ ꯈꯝ ꯊꯦꯡꯅ ꯋꯥꯅꯔꯦ ꯂꯝꯗꯝꯁꯦ꯫ ꯑꯗꯨꯅ ꯃꯔꯝ ꯑꯣꯏꯔꯒ ꯃꯁꯤ ꯑꯩꯈꯣꯏ ꯏꯁꯤꯡ, ꯊꯛꯅꯕ ꯏꯁꯤꯡ, ꯐꯌꯦꯡ ꯑꯃꯗꯤ ꯐꯌꯦꯡꯒꯤ ꯑꯀꯣꯏꯕꯗ ꯂꯩꯔꯤꯕ ꯀꯦꯟꯗ꯭ꯔꯁꯤ ꯂꯩꯔꯤꯕ ꯋꯥꯇꯔ ꯁꯄ꯭ꯂꯥꯏꯁꯤꯡꯒꯤ ꯑꯃꯠꯇ ꯏꯁꯤꯡ ꯊꯛꯄ ꯐꯪꯗ꯭ꯔꯦ꯫ ꯌꯦꯡꯕꯤꯌꯨ, ꯉꯥꯏꯍꯥꯛ ꯊꯣꯛꯈꯤꯕ ꯃꯇꯝꯗ ꯏꯆꯤꯟ ꯏꯅꯥꯎꯁꯤꯡꯅ ꯐꯌꯦꯡꯗ ꯏꯁꯤꯡ ꯐꯪꯕꯤꯕ꯭ꯔꯥ ꯍꯪꯕꯤꯌꯨ꯫ ꯄꯥꯏꯞ ꯂꯥꯏꯟ ꯐꯪꯕꯗꯤ ꯂꯥꯏꯔꯗꯅ ꯏꯁꯤꯡꯁꯦ ꯀꯌꯥꯝ ꯀꯨꯏꯅ ꯃꯤꯅꯔꯦꯜ ꯋꯥꯇꯔ ꯊꯛꯄ ꯉꯝꯒꯗꯧꯔꯤꯒꯦ? ꯏꯔꯨꯖ ꯃꯥꯏꯊꯅꯕꯒꯤ ꯏꯁꯤꯡꯁꯨ ꯃꯐꯝꯁꯤꯗ ꯌꯧꯍꯟꯕꯤꯔꯛꯇ꯭ꯔꯦ꯫ ꯏꯝꯐꯥꯜ ꯃꯅꯨꯡꯗ ꯑꯆꯧ ꯑꯁꯥꯡꯒꯤꯗꯃꯛꯇꯗꯤ ꯃꯦꯟ ꯋꯥꯇꯔ ꯁꯄ꯭ꯂꯥꯏ ꯄꯨꯕꯤꯔꯒ ꯄꯥꯏꯞ ꯑꯆꯧꯕ ꯑꯃ ꯄꯨꯈ꯭ꯔꯒ ꯏꯔꯣꯏꯁꯦꯝꯗ ꯊꯥꯗꯔꯒ ꯏꯔꯣꯏꯁꯦꯝꯕꯗꯒꯤ ꯃꯃꯥꯡꯁꯤꯡꯗ ꯏꯝꯐꯥꯜ ꯁꯤꯇꯤꯗ ꯏꯁꯤꯡ ꯐꯪꯉꯝꯕ ꯌꯥꯏ꯫ ꯑꯗꯨꯕꯨ ꯂꯋꯥꯏ ꯊꯋꯥꯏꯗ ꯂꯩꯔꯤꯕ ꯑꯩꯈꯣꯏꯗꯤ ꯂꯩꯔꯦꯡꯒꯥꯕꯤ ꯈꯪꯗꯦ, ꯇꯦꯔꯥꯎ ꯈꯪꯗꯦ, ꯁꯟꯖꯦꯟꯕꯝ ꯈꯪꯗꯦ, ꯁ꯭ꯋꯥꯏꯗ ꯂꯩꯔꯤꯕ ꯃꯔꯨ ꯑꯣꯏꯅ ꯄꯦꯔꯤꯐꯦꯔꯤ ꯑꯣꯐ the hills ꯂꯩꯔꯤꯕ ꯆꯤꯡꯃꯥꯏ ꯀꯦꯟꯗ꯭ꯔꯗ ꯂꯩꯔꯤꯕ ꯄ꯭ꯔꯖꯥꯁꯤꯡ ꯏꯁꯤꯡ ꯊꯛꯄ ꯐꯪꯗ꯭ꯔꯦ, ꯏꯔꯨꯖꯅꯕ ꯑꯃꯥꯡ ꯑꯁꯣꯏ ꯇꯧꯅꯕ ꯏꯁꯤꯡ ꯂꯩꯇ꯭ꯔꯦ꯫ ꯃꯁꯤ ꯀꯌꯥꯝ ꯀꯨꯏꯅ ꯉꯥꯡꯅꯒꯗꯧꯔꯤꯕꯅꯣ?